ꯁꯤꯅꯣ ꯃꯌꯥꯝ, ꯍꯧꯖꯤꯛꯁꯦ ꯄꯨꯡ 10ꯃꯨꯛ ꯇꯥꯁꯜꯂꯦ ꯃꯌꯥꯝ꯫ ꯑꯗꯣ ꯇꯨꯝꯊꯒꯦꯅ ꯇꯧꯔꯕꯅꯦ, ꯍꯌꯦꯡ ꯀꯩꯊꯦꯜ ꯉꯟꯅ ꯆꯠꯇꯣꯏꯅꯦꯅ꯫ ꯇꯨꯝꯊꯒꯦꯅ ꯇꯧꯕꯁꯦ, ꯏꯆꯥꯅꯨꯄꯤꯗꯣ ꯑꯩꯈꯣꯏ ꯂꯩꯀꯥꯏꯗ ꯀꯦꯋꯥꯛ ꯅꯥꯏꯠ ꯇ꯭ꯔꯣꯐꯤ ꯇꯧꯋꯦꯕ, ꯇꯧꯕꯗꯨꯗ ꯏꯆꯥ ꯍꯜꯂꯛꯇꯕ ꯃꯇꯝꯗ ꯃꯃꯥ ꯃꯄꯥ ꯑꯩꯈꯣꯏ ꯇꯨꯝꯕ ꯌꯥꯗꯦ ꯍꯥꯏꯇꯥꯔꯦ ꯃꯌꯥꯝ꯫ ꯑꯗꯨꯅ ꯏꯆꯥꯅꯨꯄꯤ ꯀ꯭ꯂꯣ ꯂꯧꯕ ꯆꯠꯂꯨꯗꯣꯏꯅꯦ ꯃꯃꯥ ꯏꯕꯥꯅꯤ꯫ ꯑꯩ ꯁꯥꯏꯒ ꯑꯩꯒ ꯆꯠꯇꯣꯏꯅꯦ꯫ ꯏꯆꯥꯅꯨꯄꯤ ꯑꯍꯟꯗꯣ, ꯏꯆꯥꯅꯨꯄꯥ ꯑꯇꯣꯝꯕ ꯇꯨꯝꯃꯦ, ꯏꯆꯥꯅꯨꯄꯤ ꯌꯥꯏꯃ ꯇꯨꯝꯃꯦ, ꯏꯆꯥꯅꯨꯄꯤ ꯑꯍꯟꯗꯣ ꯆꯠꯈꯤꯕꯅꯦ꯫ ꯉꯍꯥꯟꯈꯩ ꯆꯠꯇꯕꯅꯤ, ꯉꯁꯤ ꯈꯤꯇꯪ ꯆꯠꯄꯅꯦ꯫ ꯑꯗꯨ ꯃꯃꯥ ꯃꯄꯥ ꯑꯃ ꯑꯣꯏꯕꯅꯤꯅ ꯏꯆꯥ ꯍꯜꯂꯛꯇꯕ ꯇꯨꯝꯕ ꯌꯥꯗ꯭ꯔꯦ꯫ ꯑꯗꯨꯅ ꯏꯆꯥꯁꯨ ꯆꯥꯎꯔꯛꯑꯕꯅꯤꯅ ꯃꯣꯏꯁꯨ ꯆꯦꯛꯁꯤꯟꯗꯕ ꯌꯥꯗꯦ, ꯆꯦꯛꯁꯤꯟ ꯈꯣꯏꯖꯤꯟꯗꯕ ꯌꯥꯗꯦ꯫ ꯑꯗꯨꯅ ꯃꯌꯥꯝ ꯂꯧꯕ ꯆꯠꯂꯁꯦ꯫ ꯑꯗꯨꯗꯤ ꯃꯃꯥ ꯏꯕꯥꯅꯤ ꯂꯧꯕ ꯆꯠꯂꯁꯦ ꯃꯌꯥꯝ꯫ ꯂꯥꯛꯑꯣ꯫ ꯄꯨꯁꯤꯜꯂꯣ ꯂꯥꯛꯑꯣ꯫ ꯈꯣꯡꯅ ꯂꯥꯛꯑꯣꯀꯣ꯫ ꯑꯁ, ꯑꯉꯥꯡꯈꯩ꯫ ꯊꯣꯡ ꯂꯣꯟꯁꯤꯜꯂꯣ꯫ ꯂꯥꯛꯑꯣ꯫ ꯊꯣꯡ ꯊꯤꯡꯖꯤꯟꯕꯤꯔꯝꯃꯣ, ꯑꯗꯨ ꯃꯩ ꯃꯨꯊꯠꯂꯝꯃꯣ, ꯃꯨꯊꯠꯂꯝꯃꯣ꯫ ꯏꯆꯥꯅꯨꯄꯤ ꯂꯧ ꯆꯠꯂꯨꯔꯒꯦ ꯃꯌꯥꯝ꯫ ꯀꯩꯊꯦꯜ ꯆꯠꯇꯣꯏꯅꯦ, ꯉꯟꯅꯗꯤ ꯇꯨꯝꯅꯤꯡꯕꯅꯦ, ꯑꯗꯣ ꯇꯨꯝꯕ ꯐꯪꯗ꯭ꯔꯦ꯫ ꯏꯆꯥꯅ ꯃꯔꯨꯅꯦ ꯍꯥꯏꯇꯥꯔꯦ꯫ ꯏꯆꯥ ꯁꯣꯏꯕ ꯌꯥꯗꯦ, ꯏꯆꯥ ꯏꯁꯨꯁꯤꯡ ꯁꯣꯏꯕ ꯌꯥꯗꯦ꯫ ꯁꯤꯗꯤ ꯋꯥꯈꯜ ꯈꯜꯂꯒ ꯃꯌꯥꯝ ꯆꯠꯂꯨꯁꯤ ꯃꯌꯥꯝ ꯑꯗꯨꯗꯤ꯫ ꯐꯖꯔꯦ ꯐꯤꯕꯝꯁꯦ꯫ ꯁꯥꯟꯅꯔꯤꯕ ꯖꯒꯥ ꯇꯣ ꯑꯥꯗ ꯂꯩ꯫ ꯀꯩ ꯂꯩꯕꯤꯌꯨ ꯍꯥꯏꯅꯣ? ꯀꯩꯝ ꯂꯩꯕꯤꯗꯦ꯫ ꯑꯦꯁ, ꯑꯝꯇ ꯂꯩꯕꯤꯗ ꯌꯥꯕ꯭ꯔꯥꯅꯦ? ꯑꯁꯦꯡꯕ ꯍꯥꯏꯔꯣꯅꯦ꯫ ꯅꯪ ꯑꯃ ꯗꯨꯀꯥꯟ ꯊꯣꯛꯄꯗꯤ ꯅꯪ ꯀꯩꯅꯣꯝ ꯂꯩꯌꯨ ꯍꯥꯏꯔꯛꯀꯅꯤꯗ꯫ ꯀ꯭ꯋꯥ ꯆꯥꯒꯟꯕꯅꯤ, ꯀ꯭ꯋꯥ ꯂꯩꯕꯤꯌꯨ ꯍꯥꯏꯗꯧ ꯃꯥꯜꯂꯦ꯫ ꯑꯩ ꯈꯪꯉꯦꯕ꯫ ꯂꯩꯕꯤꯒꯦ, ꯂꯩꯕꯤꯒꯦ꯫ ꯂꯨꯄꯥ 5 ꯆꯠꯄꯤ, ꯂꯨꯄꯥ 5 ꯆꯠꯄꯤ ꯑꯅꯤ ꯌꯥꯎꯏ꯫ ꯀꯌꯥ ꯄꯤ ꯀ꯭ꯋꯥ? 20 ꯄꯤꯕ, 10 ꯄꯤꯕ? 20꯫ ꯑꯗꯨꯗꯤ ꯄꯩꯁꯥ ꯀꯣꯟꯅꯔꯣꯏ꯫ ꯍꯋꯥꯏ ꯃꯪꯒꯜ ꯑꯣꯏꯅ ꯆꯥꯔꯒꯦ꯫ ꯍꯋꯥꯏ ꯃꯪꯒꯜ ꯑꯇꯣꯞꯄ ꯆꯥꯔ? ꯑꯇꯣꯞꯄꯗꯤ ꯑꯗꯨꯗꯤ꯫ ꯃꯤ ꯈꯨꯌꯥꯝ ꯐꯖꯅ ꯌꯥꯝꯃꯦ꯫ Quarter final. Goal 0-0꯫ ꯐꯝ ꯂꯩꯔꯦ꯫ ꯏꯆꯥꯅꯨꯄꯤꯒ ꯃꯃꯥ ꯆꯠꯂꯦ꯫ ꯊꯣꯏꯁꯣꯏ ꯆꯥꯛ ꯆꯥꯔꯕ ꯆꯥꯗ꯭ꯔꯤꯕ ꯅꯪ? ꯆꯥꯛ ꯆꯥꯊꯣꯛꯑꯣ꯫ ꯆꯥꯛ ꯆꯥꯊꯣꯛꯑꯣ꯫ ꯑꯗꯨꯗꯤ ꯃꯌꯥꯝ ꯍꯌꯦꯡ ꯑꯃꯨꯛ ꯊꯦꯡꯅꯔꯁꯤ ꯕꯖꯥꯔ ꯆꯠꯄꯗ꯫ ꯁꯤꯗ ꯃꯌꯥꯝ ꯆꯠꯅꯕ ꯂꯣꯏꯁꯜꯂꯦ꯫ ꯕꯣꯔꯥ ꯄꯥꯏꯔꯦ, ꯊꯥꯎ ꯄꯥꯏꯔꯦ꯫ ꯄꯨꯡ 4ꯗꯩ ꯍꯧꯗꯣꯛꯄ ꯀꯥꯡ꯫ ꯆꯠꯂꯒꯦ꯫ ꯆꯠꯄ ꯁꯥꯏꯀꯜ ꯂꯣꯡ ꯇꯥꯏ ꯁꯤꯗ꯫ ꯏꯅꯥꯎꯄꯥꯅ ꯉꯥꯏ ꯂꯩꯔꯦ ꯑꯥꯗ꯫ ꯉꯥꯏ ꯂꯩꯔꯦ ꯒꯥꯔꯤ꯫ ꯃꯌꯥꯝ ꯆꯠꯂꯁꯦ, ꯑꯗꯨꯗꯤ ꯕꯖꯥꯔ ꯌꯧꯕ ꯎꯠꯆꯔꯒꯦ꯫ ꯏꯆꯤꯜ ꯏꯅꯥꯎ ꯃꯌꯥꯝ, ꯀꯩꯊꯦꯜ ꯌꯧꯕ ꯃꯤꯅꯤꯠ 5-10 ꯐꯥꯔꯦ ꯃꯌꯥꯝ꯫ ꯉꯁꯥꯏ ꯌꯧꯔꯛꯄ ꯃꯌꯥꯝ ꯅꯝꯕ ꯅꯪꯍꯧꯗ꯭ꯔꯦ꯫ ꯁꯥ ꯃꯣꯏꯁꯦ ꯑꯩꯈꯣꯏꯒꯤ ꯆꯤꯡ ꯏꯆꯤꯜ ꯏꯅꯥꯎ ꯃꯌꯥꯝꯅ ꯅꯨꯡꯁꯤꯕꯤꯗꯅ ꯑꯩ ꯂꯥꯛꯄ ꯉꯥꯏꯕꯤꯔꯝꯃꯦ꯫ ꯑꯗꯨꯒ ꯖꯔ ꯈꯔ ꯂꯩꯈ꯭ꯔꯦ, ꯂꯨꯄꯥ 2000-3000ꯒꯤꯗꯤ ꯌꯣꯜꯂꯦ ꯃꯌꯥꯝ꯫ ꯁꯤꯗ ꯏꯀꯥꯏꯊꯕꯤ ꯂꯩꯔꯦ, ꯄꯣꯡ ꯍꯋꯥꯏ ꯄ꯭ꯔꯦꯛ ꯄ꯭ꯔꯦꯛ ꯂꯥꯎꯕꯤ ꯂꯩꯔꯦ, ꯁꯨꯃꯥꯏꯅ ꯂꯩꯔꯦ ꯃꯌꯥꯝ꯫ ꯑꯥꯏꯇꯦꯝ ꯆꯤꯟꯖꯥꯛ ꯅꯨꯡꯖꯥꯛ ꯕꯖꯥꯔꯒꯤ ꯐꯤꯕꯝ ꯁꯨꯃꯥꯏꯅ ꯂꯩꯔꯦ ꯃꯌꯥꯝ꯫ ꯍꯤꯡꯅꯕ ꯂꯥꯟꯐꯝꯗ ꯍꯣꯠꯅꯕꯗꯤ ꯂꯦꯞꯄ ꯌꯥꯗꯦ ꯃꯌꯥꯝ꯫ ꯑꯍꯤꯡꯗꯤ ꯇꯨꯝꯗ꯭ꯔꯦ, ꯑꯌꯨꯛ ꯅꯨꯡꯊꯤꯜ ꯑꯣꯟꯅꯔꯦ ꯍꯥꯏꯇꯥꯔꯦ꯫ ꯅꯨꯃꯤꯗꯥꯡꯗ ꯇꯨꯝꯗꯕꯤꯗ ꯑꯌꯨꯛ ꯅꯨꯡꯊꯤꯟꯗ ꯉꯥꯏꯍꯥꯛ ꯁꯨꯝ ꯄꯣꯊꯥꯕ, ꯇꯨꯝꯕ ꯑꯗꯨꯃꯥꯏꯅ ꯇꯧꯔꯦ꯫ ꯅꯨꯃꯤꯗꯥꯡꯒꯤ ꯆꯥꯡꯗꯤ ꯇꯨꯝꯕ ꯆꯥꯡ ꯋꯥꯠꯂꯦ꯫ ꯄꯨꯡ 12ꯗ ꯂꯥꯛꯄ ꯌꯥꯎꯋꯤ, 1ꯗ ꯂꯥꯛꯄ ꯌꯥꯎꯋꯤ, 2 ꯂꯥꯛꯄ ꯌꯥꯎꯋꯤ ꯃꯌꯥꯝ ꯍꯥꯏꯇꯥꯔꯦ꯫ ꯑꯍꯤꯡꯒꯤ ꯄꯣꯠꯁꯤ ꯑꯌꯨꯛ ꯅꯨꯡꯊꯤꯟ ꯑꯣꯟꯅꯔꯦ, ꯑꯍꯤꯡꯒꯤ ꯄꯣꯠꯁꯤ ꯑꯃꯨꯛ ꯇꯨꯝꯗ꯭ꯔꯦ ꯃꯌꯥꯝ꯫ ꯊꯕꯛ ꯏꯪꯈꯥꯡ ꯑꯃ ꯁꯔꯀꯥꯔꯒꯤ ꯏꯝꯄ꯭ꯂꯣꯏꯃꯦꯟ ꯑꯣꯏꯍꯧꯗ꯭ꯔꯕꯅꯤꯅ ꯑꯩꯈꯣꯏ ꯍꯤꯡꯅꯕ ꯂꯥꯟꯐꯝꯗ ꯍꯣꯠꯅꯕꯗꯤ ꯂꯦꯞꯄ ꯌꯥꯗꯦ ꯈꯜꯂꯒ ꯃꯌꯥꯝ, ꯆꯥꯛꯈꯨꯝ ꯃꯩ ꯃꯨꯠꯇꯅ ꯀꯟꯅ ꯍꯣꯠꯅꯖꯔꯤ ꯍꯥꯏꯇꯥꯔꯦ ꯃꯌꯥꯝ꯫ ꯏꯆꯥ ꯏꯁꯨꯒꯤꯗꯃꯛꯇ ꯃꯌꯨꯝ ꯇꯨꯡꯒꯤ ꯈꯜꯂꯒ ꯃꯌꯥꯝ ꯁꯨꯃꯥꯏꯅ ꯇꯧꯔꯦ ꯃꯌꯥꯝ꯫ ꯃꯊꯪ ꯃꯊꯪ ꯃꯈꯥ ꯇꯥꯕ ꯃꯊꯪ ꯃꯊꯪ ꯎꯠꯆꯔꯛꯀꯦ ꯃꯌꯥꯝ꯫ ꯁꯨꯃꯥꯏꯅ ꯂꯩꯔꯦ, ꯁꯥ ꯃꯣꯏ ꯏꯇꯩꯃ ꯁꯣꯝ ꯂꯩꯔꯦ꯫ ꯁꯤꯗ ꯑꯩ ꯄꯣꯡ ꯍꯋꯥꯏ, ꯁꯤꯗ ꯂꯩꯔꯦ ꯄꯣꯡ ꯍꯋꯥꯏ꯫ ꯄ꯭ꯔꯦꯛ ꯄ꯭ꯔꯦꯛ ꯂꯥꯎꯕꯤ ꯃꯈꯣꯏ ꯉꯥꯏꯈꯨꯅ ꯄꯥꯏ ꯐꯪꯗꯕꯤꯅꯤ꯫ ꯐꯖꯕꯤ ꯅꯧ ꯅꯧ ꯂꯥꯎꯕꯤ ꯄꯣꯡ ꯍꯋꯥꯏꯅꯤ꯫ ꯐꯖꯕꯤ ꯄꯣꯡ ꯍꯋꯥꯏ, ꯐꯖꯕꯤꯅꯤ꯫ ꯄꯨꯡ ꯄꯣꯡ ꯍꯋꯥꯏ ꯂꯩꯔꯦ, ꯍꯩꯅꯧ ꯂꯩꯔꯦ ꯃꯌꯥꯝ꯫ ꯁꯨꯃꯥꯏꯅ ꯂꯩꯔꯦ꯫ ꯐꯖꯩ ꯑꯩꯈꯣꯏ ꯁꯤ ꯃꯌꯥꯝ꯫ ꯃꯊꯪ ꯃꯊꯪ ꯎꯠꯆꯔꯛꯀꯦ ꯃꯌꯥꯝ꯫ ꯏꯆꯤꯜ ꯏꯅꯥꯎ ꯃꯌꯥꯝ꯫ ꯁꯤ ꯂꯩꯔꯦ, ꯊꯝꯆꯦꯠ, ꯊꯝꯆꯦꯠ꯫ ꯄꯨꯔꯥ ꯉꯥꯛꯈꯣ ꯕꯕꯣ꯫ ꯀꯧꯗꯦ, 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 ꯆꯥꯁꯦ, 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 ꯆꯥꯁꯦ꯫ ꯑꯃꯇꯪ ꯆꯥꯒꯦ, ꯑꯅꯤ ꯆꯥꯖꯔꯣꯏ꯫ ꯆꯥꯎꯋꯣ, ꯆꯥꯎꯋꯣ꯫ ꯉꯝꯃꯣꯏ, ꯑꯃꯇꯪ ꯆꯥꯒꯦ꯫ ꯑꯕꯣꯛ ꯊꯣꯏ, ꯑꯩꯈꯣꯏꯁꯦ ꯁ꯭ꯋꯥꯏ ꯍꯧꯖꯤꯛ ꯊꯝꯆꯦꯠ ꯆꯥꯕ ꯑꯃꯨꯛ ꯍꯧꯔꯗꯣꯏꯅꯤ꯫ ꯑꯗꯨꯒꯤ ꯃꯇꯨꯡꯗ ꯈꯥꯃꯦꯟꯁꯤ ꯅꯪꯒꯤꯔꯣ, ꯀꯣꯕꯤ? ꯃꯥꯅꯦ, ꯃꯥꯅꯦ꯫ ꯑꯗꯒꯤ ꯑꯁꯤꯗꯩꯗ ꯍꯩꯅꯧ ꯂꯩꯔꯦ, ꯂꯨꯄꯥ 45꯫ ꯍꯩꯅꯧ ꯑꯃꯨꯛ ꯆꯥꯕ ꯍꯧꯔꯗꯣꯏꯅꯤ, ꯊꯝꯆꯦꯠ ꯆꯥ ꯂꯣꯏꯕꯒ꯫ ꯄ꯭ꯔꯦꯛ ꯄ꯭ꯔꯦꯛ ꯂꯥꯎꯅ ꯆꯥꯕ ꯍꯧꯔꯅꯤ ꯊꯝꯆꯦꯠ꯫ ꯃꯃꯥ ꯄꯤ, ꯏꯕꯦꯝꯃ, ꯁꯤ ꯊꯝꯆꯦꯠ ꯇꯪꯈꯥꯏ ꯑꯃ ꯆꯥꯎ꯫ ꯇꯪꯈꯥꯏ ꯑꯃ ꯄꯤꯔꯣ ꯑꯩꯉꯣꯟꯗ꯫ ꯄꯤꯕꯤꯔꯣ꯫ ꯇꯪꯈꯥꯏ ꯇꯪꯈꯥꯏ ꯆꯥꯏ꯫ 50-50 ꯅꯨꯡꯁꯤꯅꯕꯤ ꯇꯥꯝꯗ ꯂꯧꯔꯤꯅꯤ꯫ ꯍꯥꯏꯅꯤ ꯁꯤ ꯏꯃꯥ ꯊꯕꯥꯇꯣꯟꯗꯒꯤ ꯑꯃꯨꯛ ꯍꯩꯅꯧ ꯑꯃꯨꯛ ꯆꯥꯊꯔꯨꯔꯅꯤ꯫ ꯍꯩꯅꯧ ꯆꯥꯕ ꯂꯣꯏꯕꯒ ꯑꯃꯨꯛ ꯑꯩꯈꯣꯏ ꯀꯥꯔꯣꯠ ꯑꯃꯨꯛ ꯍꯦꯡꯅ ꯆꯥꯔꯨꯔꯅꯤ꯫ ꯌꯥꯝꯗꯤ ꯀꯌꯥ ꯂꯧꯗꯣꯏꯅꯣ? ꯌꯥꯝ ꯍꯥꯎꯋꯦ, ꯊꯨꯝꯃꯦ ꯌꯥꯝ꯫ ꯌꯥꯝ ꯊꯤꯅ ꯍꯥꯎꯋꯦ ꯌꯥꯝ꯫ ꯁꯦꯕꯣꯠ ꯑꯍꯨꯝꯅ ꯀꯦꯖꯤ 1 ꯍꯦꯜꯂꯦ꯫ ꯉꯔꯥꯡ ꯂꯨꯝꯕ꯫ ꯑꯣꯟꯕꯗ ꯁꯦꯕꯣꯠ ꯑꯍꯨꯝꯅ ꯀꯦꯖꯤ 1꯫ ꯑꯩ ꯄꯣꯔꯛꯀꯅꯤ, ꯑꯗꯨꯝ ꯍꯥꯜꯂ ꯊꯝꯃꯦ꯫ ꯖꯨꯠ ꯆꯥꯗꯕꯗꯣ ꯄꯤꯕꯤꯅꯨ ꯍꯥꯏꯕ, ꯑꯩꯉꯣꯟꯗ ꯖꯨꯠ ꯆꯥꯗꯕ ꯌꯥꯝ ꯄꯤꯁꯜꯂꯦ꯫ ꯃꯌꯥꯝ, ꯏꯇꯩꯃ ꯊꯥꯡ ꯄꯤꯌꯨ, ꯏꯇꯩꯃ꯫ ꯏꯇꯩꯃ ꯊꯥꯡ ꯄꯤꯔꯣ꯫ ꯌꯥꯁꯤ ꯈꯔ ꯅꯨꯡꯉꯥꯏꯇꯦ ꯇꯧꯕꯅꯦ꯫ ꯄ꯭ꯔꯦꯛ ꯄ꯭ꯔꯦꯛ ꯇꯧꯕ ꯍꯩꯅꯧꯗꯣ꯫ ꯄ꯭ꯔꯦꯛ ꯄ꯭ꯔꯦꯛ ꯂꯥꯎꯕ ꯍꯩꯅꯧꯅꯦꯕ꯫ ꯍꯩꯅꯧ ꯈꯥꯏꯊꯔꯒꯦ ꯃꯌꯥꯝ꯫ ꯌꯦꯡꯉꯗꯤ ꯇꯤꯟ ꯆꯥꯕ ꯆꯥꯗꯕ ꯍꯥꯏꯕ꯭ꯔꯥ ꯃꯌꯥꯝ? ꯈꯪꯒꯅꯤ ꯉꯁꯤꯒꯤ ꯗꯥꯎꯁꯤꯗꯩꯗ꯫ ꯇꯤꯟ ꯆꯥꯗꯕ ꯃꯥꯜꯂꯤ ꯏꯁꯇꯥꯏꯜꯁꯦ꯫ ꯐꯖꯔꯦ, ꯑꯩꯈꯣꯏ ꯃꯌꯥꯝ ꯄꯨꯟꯅ ꯆꯥꯃꯤꯟꯅꯕ ꯇꯥꯏ꯫ ꯐꯖꯔꯦ꯫ ꯐꯥꯁ ꯇꯥꯔꯦ ꯁꯦ꯫ ꯃꯆꯦꯠ ꯃꯆꯦꯠ ꯇꯤꯟ ꯆꯥꯗꯕ ꯆꯥꯃꯤꯟꯅꯔꯒꯦ꯫ ꯁꯤ ꯏꯌꯥꯝꯕ, ꯁꯤ ꯃꯆꯦꯠ ꯑꯃ ꯄꯥꯏꯕꯤꯔꯣ꯫ ꯁꯤ ꯏꯅꯥꯎ ꯀꯦꯃꯦꯔꯥꯃꯦꯟ ꯁꯤꯃ ꯇꯪꯈꯥꯏ ꯑꯃ ꯃꯆꯦꯠ ꯑꯃ ꯆꯥꯔꯣ, ꯑꯩ ꯃꯆꯦꯠ ꯑꯃ ꯆꯥꯔꯒꯦ꯫ ꯃꯍꯥꯎ ꯍꯦꯛꯇ ꯌꯦꯡꯖꯔꯛꯀꯦ, ꯍꯥꯏꯖꯔꯛꯀꯦ, ꯆꯥꯔꯒ ꯃꯌꯥꯝ ꯃꯍꯥꯎꯗꯤ꯫ ꯇꯤꯟꯕꯨ ꯇꯥꯏ, ꯍꯥꯎꯗꯧ ꯃꯥꯜꯂꯦ꯫ ꯊꯨꯝꯃꯤ ꯃꯥ ꯊꯕꯥꯇꯣꯟ ꯑꯃꯒ ꯄꯤꯔꯛꯑꯣ꯫ ꯍꯥꯎ ꯍꯥꯏ, ꯏꯃꯥ ꯊꯕꯥꯇꯣꯟ ꯚꯥꯏꯔꯦꯜ ꯆꯠꯂꯨꯔꯦ꯫ ꯇꯤꯟ ꯆꯥꯗꯕ ꯍꯩꯅꯧ ꯌꯣꯟꯕꯒꯤ ꯐꯥꯁ ꯇꯥꯔꯦ ꯏꯃꯥ ꯊꯕꯥꯇꯣꯟ꯫ ꯏꯅꯥꯎ ꯃꯌꯥꯝ, ꯉꯁꯤꯗꯤ ꯈꯪꯒꯅꯤ, ꯑꯩ ꯅꯨꯄꯤ ꯉꯁꯤ ꯎꯇꯤ ꯊꯣꯡꯕꯁꯦ ꯄꯥꯛꯅ ꯍꯩꯇꯕꯅꯦꯕ꯫ ꯑꯗꯨ ꯎꯇꯤꯒꯨꯝꯕ ꯆꯒꯦꯝꯒꯨꯝꯕ ꯄꯥꯛꯅ ꯊꯣꯡꯕ ꯍꯩꯇꯕꯅꯦ꯫ ꯑꯗꯨꯕꯨ ꯉꯁꯤꯗꯤ ꯑꯩꯅ ꯎꯁꯣꯏ ꯂꯩꯔꯒ ꯃꯥ ꯍꯧꯖꯤꯛ ꯎꯇꯤ ꯑꯩꯅ ꯉꯁꯤ ꯅꯠꯇ꯭ꯔ ꯍꯌꯦꯡ ꯊꯣꯡꯍꯜꯂꯗꯧꯅꯦ꯫ ꯑꯗꯨꯕꯨ ꯄꯣꯠꯁꯨ ꯎꯇꯤ ꯍꯧꯖꯤꯛ ꯍꯣꯔꯦꯟ ꯈꯪꯒꯅꯤꯀꯣ, ꯎꯇꯤ ꯊꯣꯡꯍꯜꯂ ꯆꯠꯈꯤ ꯇꯧꯕꯗꯣ ꯉꯁꯤꯗꯤ ꯈꯔ ꯉꯟꯅ ꯆꯠꯂꯒ꯫ ꯄꯤꯔꯣ꯫ ꯀꯦꯖꯤ 1ꯔ 2ꯔ ꯇꯥꯕ ꯈꯔ ꯃꯆꯥ ꯃꯤꯗꯤꯌꯝ ꯑꯃ ꯄꯤꯔꯣ꯫ ꯌꯥꯝ ꯆꯥꯎꯗꯕ ꯑꯃ꯫ ꯈꯪꯒꯅꯤ ꯅꯨꯄꯤ ꯑꯉꯥꯡ ꯉꯁꯤ ꯎꯇꯤ ꯊꯣꯡꯕ ꯅꯤꯡꯉꯥꯏ ꯇꯧꯋꯦ, ꯉꯁꯤꯗꯤ ꯎꯇꯤ ꯊꯣꯡꯉꯣꯅ꯫ ꯗꯛ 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 ꯗꯛ꯫ ꯌꯥ꯫ ꯎꯇꯤ ꯊꯣꯡꯉ ꯐꯨ ꯃꯄꯥ ꯆꯠꯂ ꯂꯣꯏ ꯄꯥ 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 ꯊꯥꯔ꯫ ꯅꯨꯄꯤ ꯑꯉꯥꯡ꯫ ꯐꯨꯕ ꯉꯝꯒꯗ꯭ꯔꯥ ꯅꯨꯄꯤꯗ? ꯐꯨꯕ ꯉꯝꯗ꯭ꯔꯁꯨ꯫ ꯅꯍꯥꯟꯒꯗꯤ ꯃꯥ ꯇꯧꯕꯗꯨ ꯅꯪ ꯌꯥꯗ꯭ꯔꯣ? ꯀꯦꯖꯤ 2 ꯍꯥꯞꯈ꯭ꯔꯣꯅꯦ꯫ ꯌꯥꯝꯃꯣꯏ, ꯑꯗꯨ ꯌꯥꯔꯦ, ꯀꯦꯖꯤ 2ꯒ ꯀꯗꯥꯏꯗ ꯆꯥꯗꯣꯏꯅꯣ? ꯉꯝꯃꯣꯏ, ꯑꯅꯤ ꯍꯥꯞꯄꯣ, ꯇꯥꯃꯣ, ꯅꯠꯇꯦ, ꯌꯥꯝ ꯌꯥꯝꯃꯜꯂꯦ, ꯄꯜꯂ ꯃꯥꯡꯅꯕ ꯀꯦꯖꯤ ꯑꯃꯇꯪ ꯍꯥꯞꯄꯣꯕ꯫ ꯁꯤꯕꯨ ꯊꯣꯡꯅꯤ ꯊꯣꯡꯉ ꯈꯪꯄꯣꯠꯇꯦ꯫ ꯅꯨꯄꯤ ꯑꯉꯥꯡ ꯎꯇꯤ ꯊꯣꯡ ꯍꯩꯇꯕꯅꯦꯕ ꯑꯩ ꯅꯨꯄꯤꯗꯤ, ꯁꯦꯡꯅ꯫ ꯆꯒꯦꯝ ꯊꯣꯡꯕꯒꯨꯝꯕ ꯍꯩꯇꯕꯅꯦꯕ, ꯑꯗꯨꯒꯤ꯫ ꯂꯥꯛꯅꯨ, ꯃꯤ ꯃꯃꯥꯡꯗ ꯑꯗꯨ ꯍꯥꯏꯕ ꯌꯥꯕ꯭ꯔꯥ, ꯂꯣꯂꯤꯇꯥ ꯅꯪ? ꯁꯦ, ꯁꯦ, ꯅꯪ ꯂꯧꯍꯧꯔꯣ, ꯄꯩꯁꯥ ꯂꯧꯍꯧꯔꯣ꯫ ꯁꯨꯃꯥꯏꯅ ꯇꯧꯔ ꯑꯩꯈꯣꯏ ꯏꯇꯥꯎ ꯖꯈꯣꯅ ꯁꯤꯗ ꯈꯥꯃꯦꯟ ꯑꯁꯤꯟꯕꯒꯤ ꯀꯩꯅꯣꯒ, ꯍꯧꯖꯤꯛ ꯗꯤꯄꯥꯔꯠꯃꯦꯟ, ꯃꯥ ꯈꯥꯃꯦꯟ ꯑꯁꯤꯟꯕꯒꯤ ꯗꯤꯄꯥꯔꯠꯃꯦꯟ ꯄꯥꯏꯔꯤ, ꯑꯦꯖꯦꯟ ꯄꯥꯏꯔꯤ, ꯈꯥꯃꯦꯟ ꯑꯁꯤꯟꯕ ꯌꯣꯟꯕꯒꯤ ꯑꯦꯖꯦꯟ꯫ ꯀꯩꯅꯣꯒꯤ, ꯏꯇꯥꯎꯕꯤꯒꯤ ꯑꯩꯈꯣꯏ ꯀ꯭ꯋꯥꯛꯁꯤꯐꯥꯏꯒꯤ ꯑꯣꯏꯅ ꯄꯨꯔꯥ ꯑꯦꯖꯦꯟ ꯑꯃ ꯄꯥꯏꯔꯤ, ꯈꯨꯟꯃꯥꯟꯒꯤ ꯄꯨꯂꯞ ꯄꯨꯟꯕ꯭ꯔꯥ? ꯃꯥꯅꯦ, ꯃꯥꯅꯦ, ꯑꯦꯖꯦꯟ ꯑꯣꯏꯔꯦ, ꯄꯨꯂꯞ ꯑꯣꯏꯅ ꯄꯨꯜꯂꯦ, ꯅꯣꯏ ꯈꯨꯟꯒꯤ ꯑꯣꯏꯅ꯫ ꯇꯣꯃꯦꯇꯣꯒꯤ, ꯇꯣꯃꯦꯇꯣꯒꯤ꯫ ꯇꯣꯃꯦꯇꯣꯒꯤ ꯑꯦꯖꯦꯟ ꯑꯣꯏꯔꯦ ꯍꯧꯖꯤꯛꯀꯥꯟ꯫ ꯑꯗꯨ ꯃꯌꯥꯝ ꯍꯣꯔꯦꯟ ꯈꯪꯉꯅꯤꯀꯣ ꯉꯁꯤꯗꯤ꯫ ꯅꯨꯄꯤ ꯊꯕꯛ ꯇꯧꯒꯦ ꯉꯁꯤꯗꯤ꯫ ꯅꯣꯡꯅꯤ ꯉꯥꯟꯊꯣꯔꯛꯑꯦ ꯃꯌꯥꯝ, ꯑꯗꯨꯒ ꯍꯧꯖꯤꯛ ꯏꯀꯥꯏꯊꯕꯤ ꯈꯤꯇꯪ ꯉꯥꯏꯁꯜꯂꯦ꯫ ꯁꯥ ꯃꯔꯣꯏꯗꯨ ꯈꯤꯇꯪ ꯉꯥꯏꯁꯜꯂꯦ꯫ ꯁꯨꯃꯥꯏꯅ ꯂꯩ ꯃꯌꯥꯝ꯫ ꯑꯩꯈꯣꯏ ꯐꯤꯕꯝ꯫ ꯃꯌꯥꯝ ꯏꯀꯥꯏꯊꯕꯤ ꯂꯩꯕ ꯂꯥꯛꯁꯟꯕꯤꯔꯣ ꯃꯌꯥꯝ, ꯏꯀꯥꯏꯊꯕꯤ ꯈꯤꯇꯪ ꯉꯥꯏꯁꯜꯂꯦ꯫ ꯃꯔꯝ ꯑꯗꯨꯅ ꯍꯣꯔꯦꯟ ꯂꯩꯍꯧꯗ꯭ꯔꯕ ꯅꯤꯡꯉꯝꯗꯕ ꯂꯩꯒꯅꯤ ꯃꯌꯥꯝ, ꯉꯜꯂꯤ ꯁꯥꯏꯉꯩꯗ ꯄꯣꯠ ꯁꯠ ꯁꯠ ꯂꯩꯁꯟꯕꯤꯔꯣ ꯂꯥꯛꯑꯣ꯫ ꯄ꯭ꯔꯦꯛ ꯄ꯭ꯔꯦꯛ ꯂꯥꯎꯕꯤ ꯉꯥꯛꯇꯅꯤ ꯃꯌꯥꯝ ꯌꯣꯟꯖꯔꯤ ꯄꯣꯠꯁꯤꯡꯁꯤ ꯃꯌꯥꯝ꯫ ꯄꯣꯠ ꯌꯣꯟꯕ ꯂꯣꯏꯁꯜꯂꯦ꯫ ꯑꯗꯣ ꯅꯨꯄꯤꯅ ꯉꯔꯥꯡꯗꯩ ꯄꯣꯠ ꯑꯃ ꯇꯞꯄꯛꯄꯅꯦ ꯃꯌꯥꯝ, ꯑꯗꯨ ꯂꯩꯕ ꯆꯪꯉꯤꯅꯦ꯫ ꯄꯣꯠꯇꯨꯗꯤ ꯍꯣꯔꯦꯟ ꯌꯧꯔ ꯎꯠꯆꯔꯒꯦ ꯃꯌꯥꯝ, ꯍꯥꯏꯗꯣꯛꯄꯗꯤ ꯏꯀꯥꯏꯖꯔꯦ꯫ ꯂꯣꯏ ꯂꯣꯜ ꯂꯩꯔꯝꯃꯦ ꯄꯣꯠ ꯂꯩꯒꯦ ꯇꯧꯕ, ꯑꯗꯨ ꯍꯧꯖꯤꯛ ꯋꯥꯕꯒꯥꯏ ꯕꯖꯥꯔꯗ ꯑꯣꯏꯅ ꯂꯩꯔꯒꯦ꯫ ꯆꯠꯂꯁꯤ꯫ ꯌꯨꯝ ꯌꯧꯈꯠꯂꯛꯈ꯭ꯔꯦ꯫ ꯑꯁ, ꯃꯊꯪ ꯃꯊꯪ ꯊꯝꯃꯒꯦ, ꯊꯝꯃꯒꯦ꯫ ꯕꯤꯖꯣꯕꯤꯌꯥ꯫ ꯑꯁ, ꯑꯩ ꯅꯨꯄꯤ ꯀꯥꯏ ꯆꯠꯈ꯭ꯔꯦ? ꯂꯩꯇꯦ꯫ ꯋꯥꯏ ꯇꯩꯔꯕ ꯃꯃꯤꯅꯤ꯫ ꯕꯤꯖꯣꯕꯤꯌꯥ! ꯕꯤꯖꯣꯕꯤꯌꯥ! ꯅꯨꯄꯤ ꯃꯥꯡꯈ꯭ꯔꯦ꯫